ꯃꯅꯤꯄꯨꯔꯒꯤ ꯁꯛꯅꯥꯏꯔꯕ ꯐꯤꯜꯝ ꯑꯦꯛꯇꯔ R.K. ꯁꯣꯃꯔꯦꯟꯗ꯭ꯔꯣ ꯑꯦꯂꯥꯏꯁ ꯀꯥꯏꯀꯨꯅ ꯍꯟꯗꯛ ꯀꯨꯀꯤ ꯃꯤꯂꯤꯇꯦꯟꯠꯁꯤꯡꯅ ꯀ꯭ꯋꯥꯛꯇꯥ ꯋꯥꯔꯗ ꯅꯝꯕꯔ 8ꯀꯤ ꯏꯃꯨꯡ ꯑꯃꯒꯤ ꯃꯄꯥ ꯃꯆꯥ ꯑꯃꯗꯤ ꯊꯪꯅꯕ ꯏꯃꯨꯡꯒꯤ ꯃꯤꯑꯣꯏ ꯑꯃ ꯌꯥꯎꯅ ꯃꯤꯑꯣꯏ ꯑꯍꯨꯝ ꯇꯨꯝꯂꯤꯉꯩꯗ ꯅꯣꯡꯃꯩ ꯑꯃꯗꯤ ꯊꯥꯡ ꯁꯤꯖꯤꯟꯅꯗꯨꯅ ꯍꯥꯠꯇꯣꯛꯂꯝꯕ ꯏꯃꯨꯡꯗ ꯍꯛꯊꯦꯡꯅꯅ ꯆꯠꯇꯨꯅ ꯋꯥꯔꯤ ꯋꯥꯇꯥꯏ ꯁꯥꯟꯅꯗꯨꯅ ꯏꯃꯨꯡ ꯃꯅꯨꯡꯒꯤ ꯑꯋꯥꯕꯗ ꯁꯔꯨꯛ ꯌꯥꯈ꯭ꯔꯦ꯫ ꯂꯩꯈꯤꯗ꯭ꯔꯕ ꯑꯃꯒꯤ ꯂꯣꯏꯅꯕꯤ ꯑꯃꯗꯤ ꯃꯌꯥꯝꯕꯅ ꯃꯐꯝ ꯑꯗꯨꯗ ꯃꯊꯧ ꯃꯉꯝ ꯄꯥꯡꯊꯣꯛꯄꯗ ꯅꯨꯡꯉꯥꯏꯔꯣꯏꯗꯕꯅ ꯕꯤꯁꯅꯨꯄꯨꯔ ꯃꯈꯥ ꯂꯩꯀꯥꯏ ꯋꯥꯔꯗ ꯅꯝꯕꯔ 6ꯇ ꯄꯥꯡꯊꯣꯛꯂꯒꯅꯤ ꯍꯥꯏꯔꯤ꯫ ꯁꯔꯀꯥꯔꯒꯤ ꯁꯥꯏꯠꯇ ꯍꯥꯏꯅꯤꯡꯕꯗꯤ ꯌꯥꯝ ꯍꯥꯏꯅꯤꯡꯕꯗꯤ ꯂꯩ, ꯑꯗꯨꯕꯨ ꯑꯩꯒꯤ ꯕꯕꯥꯒ ꯏꯌꯥꯝꯕꯒ ꯂꯩꯈꯤꯗꯕꯒꯤ ꯃꯇꯥꯡꯁꯤ ꯈꯤꯇꯪꯗꯤ ꯄꯦꯟꯗꯤ ꯄꯦꯟꯖꯗꯕ, ꯄꯦꯟꯖꯗꯕ ꯍꯥꯏꯗꯤ ꯃꯣꯏꯅ ꯂꯥꯟꯗ ꯆꯠꯂꯒ ꯁꯤꯔꯝꯕ ꯑꯣꯏꯇꯥꯔꯗꯤ ꯑꯁꯤ ꯌꯧꯅ ꯃꯌꯥꯝꯅꯁꯨ ꯅꯨꯡꯉꯥꯏꯇꯕ ꯐꯥꯎꯔꯤꯁꯦ ꯑꯩꯈꯣꯏꯁꯨ ꯁꯦꯡꯅ ꯑꯗꯨꯗꯒꯤ ꯍꯦꯟꯅ ꯐꯥꯎꯖꯔꯤꯅꯦꯕ꯫ ꯑꯗꯨꯕꯨ ꯂꯥꯟꯃꯛꯇ ꯅꯠꯇꯕ ꯌꯨꯝꯗ ꯇꯨꯝꯃꯒ ꯂꯩꯖꯕ ꯃꯤꯗ ꯁꯨꯃꯥꯏꯅ ꯂꯥꯛꯑꯒ ꯍꯥꯠꯄ ꯍꯥꯏꯁꯦ ꯀꯩꯒꯨꯝꯕ ꯃꯅꯤꯄꯨꯔ ꯂꯩꯉꯥꯛꯅ, ꯁꯔꯀꯥꯔꯅ ꯁꯦꯀ꯭ꯌꯨꯔꯤꯇꯤ ꯈꯨꯗꯣꯡ ꯃꯇꯤꯛ ꯆꯥꯅ ꯊꯝꯕ ꯑꯣꯏꯔꯒꯗꯤ ꯑꯗꯨ ꯊꯣꯛꯑꯝꯗꯕꯁꯨ ꯌꯥꯏ꯫ ꯍꯥꯏꯖꯅꯤꯡꯕꯗꯤ ꯑꯩꯒꯤ ꯏꯄꯨꯔꯣꯏꯕ ꯍꯥꯠꯂꯤꯕ ꯆꯦꯟꯅꯕ, ꯃꯗꯨꯗ ꯆꯦꯟꯅꯕ ꯃꯤꯑꯣꯏꯁꯤꯡꯗꯣ ꯊꯤꯗꯣꯛꯄꯤꯗꯨꯅ ꯆꯩꯔꯥꯛ ꯄꯤꯕꯤꯌꯣ꯫ ꯑꯩꯈꯣꯏꯅꯃꯛ ꯉꯝꯖꯗ꯭ꯔꯁꯨ ꯁꯔꯀꯥꯔꯅꯗꯤ ꯉꯝꯒꯅꯤ ꯍꯥꯏꯅ ꯈꯜꯂꯤ꯫ ꯁꯔꯀꯥꯔꯗ ꯊꯥꯖꯕ ꯑꯗꯨꯃ ꯊꯝꯖꯩ꯫ ꯑꯗꯨꯒ ꯃꯇꯨꯡꯗ ꯑꯩꯉꯣꯟꯗ ꯊꯣꯛꯏꯕ ꯊꯧꯗꯣꯛ, ꯑꯩꯒꯨꯝꯕ ꯂꯨꯈ꯭ꯔꯥꯕꯤ ꯀꯌꯥꯝ ꯌꯥꯝꯅ ꯊꯣꯛꯂꯛꯑ ꯃꯇꯨꯡꯗ ꯁꯔꯀꯥꯔꯅ ꯁꯣꯂꯨꯁꯟ ꯄꯨꯕꯤꯔꯛꯀꯗꯒꯦ ꯍꯥꯏꯕꯁꯤꯃꯇꯪ ꯍꯪꯖꯅꯤꯡꯉꯦ꯫